ꯀꯔꯤ ꯀꯔꯤ ꯄꯤꯔꯛꯀꯦ ꯈꯔ ꯎꯠꯂꯧꯗꯅ꯫ ꯊꯣꯏꯗꯤ? ꯍꯋꯥꯏꯒ ꯊꯥꯎꯒ ꯆꯦꯡꯒ꯫ ꯃꯤ ꯂꯧꯅꯔꯨꯔꯦꯁꯦ꯫ ꯑꯩꯈꯣꯏꯗ ꯀꯩ ꯀꯩꯅꯣꯁꯦ? ꯍꯋꯥꯏꯒ ꯊꯨꯝ ꯄꯦꯀꯦꯠ ꯑꯃꯒ꯫ ꯃꯤ ꯑꯃꯗ꯫ ꯑꯩꯈꯣꯏ ꯂꯥꯁ ꯑꯣꯏꯈ꯭ꯔꯦꯅꯦ꯫ ꯍꯥꯎꯕ꯭ꯔꯣ? ꯆꯦꯡ ꯂꯩꯔꯦ꯫ ꯁꯤꯈꯩꯗꯤ ꯊꯥꯎꯅ ꯑꯥꯗ ꯍꯩꯔꯤ꯫ ꯍꯋꯥꯏ꯫ ꯑꯣ, ꯃꯨꯁꯣꯔꯤꯅ ꯁꯨꯃꯥꯏꯅ ꯀꯞ ꯑꯃꯃꯝ꯫ ꯊꯨꯝ ꯄꯦꯀꯦꯠ ꯑꯃ꯫ ꯈꯪꯗꯦ, ꯊꯨꯝꯁꯦ ꯄꯧꯏ꯫ ꯊꯥꯎ꯫ ꯊꯥꯎꯅ ꯁꯨꯃꯥꯏꯅ꯫ ꯌꯦꯡꯒꯦ, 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 ꯌꯦꯡꯒꯦ꯫ ꯊꯨꯝ ꯄꯦꯀꯦꯠ ꯑꯃ꯫ ꯁꯤꯗ ꯃꯌꯥꯝ꯫ ꯃꯌꯥꯝꯁꯤꯒ ꯌꯦꯡꯉꯨꯁꯦ, ꯑꯩꯈꯣꯏ ꯁꯪꯒꯣꯏꯒꯤ ꯀꯩꯅꯣ, ꯂꯩꯇꯥꯟ ꯁꯦꯡꯗꯣꯛꯄꯒꯤ ꯑꯦꯛꯗꯝ ꯑꯔꯣꯏꯕꯤꯅꯤ꯫ ꯁꯤ ꯁꯨꯝ ꯀꯣꯛꯈꯤꯅꯤꯗ ꯃꯌꯥꯝ꯫ ꯑꯁꯤꯒ ꯌꯥꯝꯅ ꯑꯁ ꯃꯣꯠꯂꯤ ꯃꯣꯠꯇꯦꯒ ꯀꯩꯅꯣꯝ ꯂꯩꯇꯦ꯫ ꯁꯨꯝ ꯀꯣꯛꯈꯤꯅꯤ, ꯃꯅꯤꯡꯉꯣ ꯃꯃꯥꯡꯉꯣ ꯄꯨꯝꯅꯃꯛꯀꯤꯅꯤ ꯁꯦ ꯃꯌꯥꯝ꯫ ꯃꯌꯥꯝ ꯈꯨꯅꯥꯟ ꯑꯃ꯫ ꯀꯥꯔꯄꯦꯠ ꯃꯊꯛꯁꯤꯒꯅꯦ ꯑꯃꯨꯛ ꯍꯦꯟꯅ ꯅꯥꯜꯂꯦ, ꯀꯥꯔꯄꯦꯠꯁꯦ ꯄꯣꯞꯊꯣꯛꯑꯦꯕ꯫ ꯅꯥꯜꯂꯤꯍꯦ꯫ ꯑꯔꯣꯏꯕꯤꯅꯤ ꯇꯧꯔꯝꯃꯤꯁꯦ꯫ ꯁꯤꯁꯤꯒ ꯃꯣꯏ ꯀꯣꯊꯣꯛꯏ ꯃꯌꯥꯝ꯫ ꯁꯦ, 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 ꯃꯌꯥꯝꯁꯦ, ꯁꯨꯃꯥꯏꯅ꯫ ꯁꯨꯃꯥꯏꯅ, ꯁꯨꯃꯥꯏꯅ, ꯁꯨꯃꯥꯏꯅ꯫ ꯃꯌꯥꯝ ꯐꯤꯕꯝꯁꯦ ꯌꯦꯡꯉꯨ꯫ ꯃꯄꯥꯟꯗ ꯇꯧꯕꯗꯨꯅꯕꯨ ꯀꯣꯜꯂ ꯀꯣꯜꯂ ꯁꯨꯝ ꯏꯜꯂꯤꯅ, ꯁꯤꯗꯤ ꯏꯃꯨꯡꯅꯤꯅ ꯏꯟ ꯏꯟꯅ ꯄꯨꯐꯝꯁꯨ ꯂꯩꯇꯕꯅꯤꯅꯅꯦ꯫ ꯁꯦ ꯐꯤꯕꯝꯁꯦ ꯈꯔ ꯋꯥꯔꯦ ꯃꯣꯏꯗꯁꯨ꯫ ꯁꯤꯅꯤꯁꯦ꯫ ꯁꯤꯗꯁꯨ ꯂꯣꯏ ꯊꯥꯡꯗꯣꯛꯑ ꯊꯥꯡꯗꯣꯛꯑꯒ ꯆꯥꯛꯈꯨꯝꯗ ꯁꯨꯝ ꯁꯤꯅꯤ ꯁꯨꯃꯥꯏꯅ ꯊꯥꯡꯗꯣꯛꯑꯒ ꯃꯌꯥꯝ ꯇꯧꯔꯤ꯫ ꯁꯤꯅꯤ꯫ ꯑꯩꯈꯣꯏ ꯀꯥ ꯍꯣꯏ ꯀꯩꯅꯣꯁꯦ, ꯔꯨꯝꯁꯦ ꯃꯅꯨꯡꯗ ꯐꯖꯕꯅꯦꯕꯀꯣ꯫ ꯃꯣꯏ ꯐꯖꯅ ꯀꯩꯅꯣ ꯇꯧꯅ ꯊꯝꯕꯅꯤꯅ ꯃꯄꯥꯟꯗ ꯃꯑꯣꯡ ꯃꯥꯟꯗꯣꯏ ꯋꯥꯅꯤ꯫ ꯑꯗꯣ ꯄꯨꯔꯥ ꯊꯕꯛ ꯂꯣꯏꯁꯤꯜꯂꯝꯃꯤ꯫ ꯁꯤꯅꯤ ꯃꯌꯥꯝ, ꯑꯁꯤ ꯐꯤꯕꯝꯁꯤꯅꯤ ꯇꯧꯔꯤꯁꯦ꯫ ꯑꯁꯤꯅ ꯑꯩ ꯊꯣꯛꯄ ꯉꯝꯗꯦ꯫ ꯀꯥꯔꯦꯟ ꯋꯌꯔꯒꯁꯦ, ꯏꯕꯦꯝꯃ, ꯀꯥꯔꯦꯟ ꯋꯌꯔꯒꯁꯦ ꯃꯌꯥꯝ ꯀꯗꯣꯝ ꯆꯪꯈ꯭ꯔꯃꯣ ꯈꯪꯗꯦ꯫ ꯍꯥꯏꯐꯦꯠꯇꯪ ꯆꯤꯡꯉꯨ ꯌꯥꯗꯦ꯫ ꯏꯁ, ꯀꯩꯅꯣ ꯇꯧꯔꯤꯁꯦ? ꯁꯤ ꯐꯤꯕꯝꯁꯦ ꯌꯦꯡꯉꯨꯁꯦ꯫ ꯆꯠꯂꯨ ꯆꯠꯂꯨ ꯃꯐꯝꯗ ꯈꯣꯡꯁꯦ ꯁꯤ꯫ ꯄꯨꯔꯥ ꯑꯩꯈꯣꯏꯒꯤ ꯀꯩꯅꯣꯅꯤꯅꯦ, ꯑꯇꯥ ꯇꯣꯠꯄꯗꯣ ꯑꯗꯨꯅꯤ꯫ ꯁꯤꯅꯤ ꯃꯌꯥꯝ꯫ ꯁꯨꯃꯥꯏꯅ ꯁꯨꯝ ꯈꯤꯇꯪ ꯈꯤꯇꯪ ꯁꯨꯝ ꯎꯠꯂꯛꯀꯦ, ꯄꯨꯟꯁꯤꯟ ꯄꯨꯟꯁꯤꯟꯅꯅ ꯁꯨꯝ꯫ ꯃꯌꯥꯝ, ꯅꯧꯅ ꯍꯧꯒꯠꯂꯛꯄ ꯂꯩꯁꯥꯕꯤ ꯃꯆꯥ ꯁꯥ ꯌꯨꯝ ꯄꯥꯟꯕ ꯃꯇꯝꯗ ꯒꯨꯂꯥ ꯏꯁꯤꯡ ꯊꯨꯝꯃꯣꯏꯗꯕ, ꯏꯁꯤꯡ ꯏꯆꯥꯎ ꯆꯪꯉꯣꯏꯗꯕ ꯃꯐꯝꯗ ꯑꯗꯨꯒ ꯑꯣꯏꯅ ꯀꯩꯅꯣ ꯌꯨꯝ ꯄꯥꯟꯕꯤꯔꯣ, ꯅꯠꯇ꯭ꯔꯒꯗꯤ ꯑꯁꯤꯒꯤ ꯑꯋꯥꯕꯁꯦ ꯄꯨꯟꯁꯤ ꯆꯨꯞꯄ ꯅꯪꯕ ꯇꯥꯕ꯫ ꯌꯨꯝ ꯆꯪꯗ꯭ꯔꯦ, ꯑꯗꯣ ꯑꯩꯈꯣꯏ ꯂꯩꯀꯥꯏ ꯑꯦꯂꯥꯀꯥꯗꯣ ꯂꯣꯏ ꯆꯪꯉꯕꯅꯤꯅ ꯑꯗꯨꯝ ꯋꯥꯕ ꯁꯨꯝ ꯄꯨꯟꯅ ꯅꯪꯃꯤꯟꯅꯩ ꯅꯠꯇ꯭ꯔꯥ? ꯑꯗꯨꯅ ꯏꯁꯤꯡ ꯆꯪꯗꯕ ꯃꯐꯝꯗ ꯑꯣꯏꯅ ꯃꯅꯤꯅ ꯊꯣꯛꯄ ꯌꯥꯗꯕꯅꯤꯅꯅꯦ, ꯈꯪꯕ꯭ꯔꯥ? ꯁꯤꯁꯤꯒ, ꯁꯤꯒ ꯍꯥꯞꯄꯒꯅꯦ ꯊꯥꯗꯔꯤꯕ꯫ ꯁꯤꯗꯒꯤ ꯐꯨꯂꯤꯗꯣ ꯀꯣꯊꯣꯛꯑꯦꯗꯅ, ꯁꯤꯗꯩ ꯇꯤꯡꯗ ꯍꯥꯞꯄꯦꯅ, ꯇꯤꯡꯗꯒꯤ ꯁꯤꯗ ꯊꯥꯗꯔꯤꯕ ꯃꯌꯥꯝ ꯖꯨꯒꯥꯔ ꯇꯧꯔꯤꯕ꯫ ꯃꯌꯥꯝ ꯁꯦ, ꯃꯌꯥꯝ꯫ ꯑꯁꯤꯕꯨ ꯑꯩꯈꯣꯏ ꯌꯨꯝꯗ ꯆꯪꯉꯝꯕ, ꯑꯩꯈꯣꯏ ꯌꯨꯝꯗ ꯇꯥꯔꯝꯕ ꯑꯋꯥꯕ, ꯖꯍꯥ ꯌꯨꯝ ꯌꯨꯝꯒꯤ ꯃꯥꯏ ꯃꯥꯏꯒꯤꯗꯣ ꯕ꯭ꯂꯣꯛ ꯁꯦꯝꯃꯝꯃꯤꯅ ꯃꯌꯥꯝ, ꯑꯗꯨꯗꯣ ꯁꯨꯝ ꯈꯔ ꯈꯔ ꯁꯤꯌꯔ ꯇꯧꯕꯗꯣ ꯑꯗꯨꯅꯤꯗꯅꯀꯣ ꯃꯌꯥꯝꯅ ꯌꯦꯡꯅꯤꯡꯉꯤꯗꯨꯁꯨ꯫ ꯏꯁꯤꯡ ꯆꯥꯎꯔ ꯍꯟꯊꯕꯩ ꯃꯇꯨꯡꯗ ꯑꯃꯨꯛ ꯀꯃꯥꯏꯅ ꯇꯧꯏ ꯍꯥꯏꯕꯗꯣ꯫ ꯑꯗꯨꯅ ꯑꯩꯁꯨ ꯚꯤꯗꯤꯑꯣ ꯅꯝꯕꯁꯦ ꯈꯔ ꯌꯦꯡꯉ ꯅꯝꯗꯕ ꯌꯥꯗꯦꯅꯦ ꯃꯌꯥꯝ꯫ ꯑꯗꯨꯒ ꯑꯩꯈꯣꯏ ꯁꯨꯃꯥꯡꯗꯤ ꯌꯥꯔꯕꯅꯤ, ꯁꯨꯝ ꯆꯥꯎꯔꯥꯛꯄ ꯑꯃ ꯁꯨꯝ ꯌꯥꯔꯕꯅꯦꯕ ꯑꯩꯈꯣꯏ ꯁꯨꯃꯥꯡꯗꯤ ꯁꯦ꯫ ꯉꯥꯏꯈꯣ꯫ ꯁꯨꯃꯥꯡꯗꯤꯁꯦ ꯁꯨꯝ ꯌꯥꯔꯦꯗ, ꯁꯨꯝ ꯃꯇꯧ ꯑꯃ ꯁꯨꯝ ꯂꯩꯔꯕꯅꯤ꯫ ꯑꯁ, ꯋꯥꯗꯣꯔꯤꯗ ꯇꯧꯔꯤꯁꯦ꯫ ꯂꯂꯥꯒ ꯆꯠꯅꯤꯡꯉꯁꯨ ꯆꯠꯄ ꯉꯝꯗꯦ ꯑꯩ, ꯇꯧꯔꯤ ꯐꯤꯕꯝꯁꯦ ꯎꯕꯗ ꯑꯩ꯫ ꯃꯌꯥꯝ, ꯅꯨꯡꯁꯥ ꯁꯥꯕꯁꯤꯒ ꯚꯤꯗꯤꯑꯣ ꯅꯝꯃꯤ ꯃꯌꯥꯝꯅ ꯀꯔꯤꯝ ꯎꯗꯦ꯫ ꯃꯌꯥꯝ, ꯑꯩꯒ ꯃꯃꯥꯒꯁꯦ ꯀꯩꯅꯣ ꯇꯧꯋꯦ, ꯃꯣꯏꯒꯤ ꯏꯁꯤꯡ ꯀꯩꯅꯣ ꯇꯧꯈꯤꯕꯗꯣ, ꯏꯁꯤꯡ ꯏꯆꯥꯎꯗ ꯊꯣꯛꯈꯤꯕꯗ ꯑꯋꯥꯕ ꯇꯥꯕꯁꯤꯡꯒꯤ ꯁꯨꯝ ꯈꯔ ꯔꯤꯂꯤꯐ ꯑꯣꯏꯕꯒꯤ ꯀꯩ ꯀꯩꯅꯣ ꯄꯣꯠ ꯆꯩ ꯆꯥꯅꯕ ꯌꯦꯟꯕꯒꯤ ꯇꯧꯅꯕꯗꯣ, ꯂꯧꯄꯨꯕꯤꯒꯤꯒꯗꯤ ꯌꯦꯟꯈ꯭ꯔꯦ ꯍꯥꯏꯇꯥꯔꯦ꯫ ꯑꯩꯈꯣꯏꯁꯨ ꯌꯦꯟꯒꯅꯤ, ꯌꯦꯟꯒꯅꯤ ꯍꯥꯏ, ꯂꯝꯕꯤ ꯌꯥꯗꯅ ꯇꯧꯔꯤꯔꯥ ꯈꯪꯗꯦ, ꯁꯨꯝ ꯀꯩꯅꯣ ꯇꯧꯕꯅꯤ꯫ ꯑꯗꯣ ꯈꯔꯗꯤ ꯊꯦꯡꯉꯦ ꯃꯇꯝꯁꯦ꯫ ꯇꯧꯔꯤꯉꯩꯗ ꯌꯦꯟꯒꯗꯕꯅꯦ ꯅꯤꯌꯣꯝꯒꯤꯗꯤ, ꯑꯗꯣ ꯂꯝꯕꯤꯗꯣ ꯂꯩꯇꯕꯅꯤꯅ ꯃꯌꯥꯝ ꯉꯁꯤ ꯌꯦꯜꯂꯦ ꯍꯥꯏ ꯃꯃꯥꯒꯤ꯫ ꯍꯧꯖꯤꯛ ꯄꯨꯡ 2:30ꯃꯨꯛ ꯇꯥꯁꯜꯂꯦ, 2ꯔ 2:30 ꯑꯗꯨꯃꯥꯏꯅ ꯇꯥꯔꯦ꯫ ꯑꯗꯣ ꯁꯨꯝ ꯆꯠꯂꯨꯒꯦ ꯀꯩꯀꯩ ꯌꯦꯟꯕ ꯈꯨꯜ ꯂꯩꯀꯥꯏ꯫ ꯑꯩ ꯆꯠꯄꯩ ꯋꯥ ꯂꯩꯇꯦꯅꯦ, ꯑꯩꯈꯣꯏ ꯃꯥꯅ ꯑꯩꯈꯣꯏ ꯆꯦꯁꯨ ꯂꯥꯛꯀꯅꯤ, ꯁꯨꯝ ꯄꯨꯟꯅ ꯆꯠꯂꯨꯔꯁꯤ꯫ ꯑꯗꯣ ꯀꯩꯅꯣ ꯇꯧꯒꯦ, ꯃꯥ ꯍꯣꯔꯦꯟ ꯊꯥꯡꯕꯗꯣ ꯉꯝꯃꯣꯏ, ꯃꯥ ꯍꯟꯗꯛ ꯈꯨꯠꯁꯦ ꯍꯥꯏꯗꯣꯛ ꯍꯥꯏꯖꯤꯟꯗ ꯈꯨꯠ ꯅꯥꯏ ꯍꯥꯏꯅ ꯑꯗꯨ꯫ ꯑꯗꯣ ꯑꯩꯈꯣꯏ ꯆꯦꯁꯨ ꯂꯥꯛꯇ꯭ꯔꯦ꯫ ꯑꯗꯣ ꯐꯔꯦ, ꯁꯨꯝ ꯆꯠꯂꯒꯦ ꯃꯌꯥꯝ, ꯌꯦꯡꯍꯜꯂꯛꯀꯦ ꯀꯩꯀꯩ ꯂꯩꯕ꯫ ꯑꯁ, ꯃꯌꯥꯝ ꯀꯨꯝꯕ ꯍꯧꯗꯣꯏ ꯃꯤꯁꯦ꯫ ꯁꯦ, ꯀꯨꯝꯕ ꯍꯧꯕꯁꯦ ꯁꯤ ꯕꯤꯠ ꯇꯦꯛꯑꯦꯕ ꯁꯦ꯫ ꯑꯗꯨꯝ ꯌꯥꯗ꯭ꯔꯤꯑꯕ ꯃꯐꯝꯁꯦ꯫ ꯁꯤꯅꯤ꯫ ꯃꯌꯥꯝ ꯁꯤꯒꯕꯨ ꯊꯣꯛꯅꯤꯡꯉꯤꯕꯁꯤ ꯌꯦꯡꯉꯣ, ꯃꯁꯤ ꯀꯔꯤ ꯐꯤꯕꯝꯅꯣ ꯇꯧꯔꯤꯁꯦ? ꯑꯁꯤ ꯈꯟꯅꯅꯦ ꯑꯩꯅ ꯅꯦꯠꯊꯣꯛꯑꯔꯣꯏ ꯀꯥꯏꯅ ꯇꯧꯖꯕꯅꯤꯀꯣ꯫ ꯑꯩ ꯂꯥꯝ ꯇꯟꯗꯣꯔꯤꯕꯣ꯫ ꯑꯩꯒꯤ ꯈꯣꯡꯁꯤ ꯊꯕꯛ ꯂꯣꯏꯔꯦ, ꯍꯧꯖꯤꯛ ꯈꯔ ꯍꯥꯝꯗꯣꯛꯎꯔꯦ, ꯈꯤꯇꯪ ꯐꯖꯔꯦ ꯍꯧꯖꯤꯛ꯫ ꯃꯌꯥꯝ, ꯃꯤ ꯃꯌꯥꯝ ꯂꯧꯔꯨꯅ ꯍꯟꯅꯔꯛꯑꯦ꯫ ꯀꯔꯤ ꯀꯔꯤ ꯄꯤꯔꯛꯀꯦ ꯈꯔ ꯎꯠꯂꯧꯗꯅ? ꯊꯣꯏꯗꯤ? ꯍꯋꯥꯏꯒ ꯊꯥꯎꯒ ꯆꯦꯡꯒ꯫ ꯃꯤ ꯂꯧꯅꯔꯨꯔꯦꯁꯦ꯫ ꯑꯩꯈꯣꯏꯗ ꯀꯩ ꯀꯩꯅꯣꯁꯦ? ꯍꯋꯥꯏꯒ ꯊꯨꯝ ꯄꯦꯀꯦꯠ ꯑꯃꯒ꯫ ꯃꯤ ꯑꯃꯗ꯫ ꯑꯩꯈꯣꯏ ꯂꯥꯁ ꯑꯣꯏꯈ꯭ꯔꯦꯅꯦ꯫ ꯑꯣ꯫ ꯍꯣꯏ, ꯍꯣꯏ꯫ ꯑꯣ, ꯁꯤ ꯂꯣꯏ ꯊꯨꯝꯅꯤꯀꯣ, ꯁꯤꯁꯨꯀꯣ꯫ ꯑꯣ꯫ ꯑꯣꯏ, ꯊꯨꯝꯁꯦ ꯑꯄꯧꯕꯤꯗꯨꯅꯤꯌꯦ꯫ ꯑꯄꯧꯕꯤ ꯑꯃꯈꯛꯇꯣ꯫ ꯍꯣꯏꯍꯦ, ꯁꯨꯝ ꯃꯔꯛ ꯁꯔꯛꯀꯤꯅꯤ꯫ ꯏꯁꯤꯡ ꯏꯆꯥꯎꯗ ꯈꯤꯇꯪ ꯆꯥꯔ ꯍꯤꯡꯉꯒ ꯂꯦꯟꯕꯩꯅꯦ꯫ ꯆꯦꯡꯗ ꯀꯌꯥ ꯀꯌꯥ ꯄꯤꯅꯣ ꯑꯝꯇꯪꯗꯤ ꯀꯥꯏꯗꯣꯔꯛꯎꯗꯅ꯫ ꯍꯤꯁꯥꯞꯇꯣ꯫ ꯁꯣꯔꯤꯌꯥ ꯑꯃꯃꯝ꯫ ꯑꯣ꯫ ꯃꯤ ꯀꯌꯥꯝ ꯂꯧꯅꯈ꯭ꯔꯒꯦ? ꯃꯤ ꯀꯌꯥꯝ ꯂꯧ ꯂꯥꯛꯅꯔꯝꯃꯒꯦ? ꯑꯣ, ꯑꯣ, ꯁꯤ ꯑꯃꯃꯝ꯫ ꯑꯣ, ꯀꯥꯊꯤ ꯑꯃꯃꯝ꯫ ꯆꯦꯡꯗꯤ ꯁꯨꯝ ꯐꯖꯩꯌꯦ꯫ ꯅꯠꯇ꯭ꯔꯥ? ꯄ꯭ꯂꯥꯁꯇꯤꯛ ꯌꯥꯎꯕꯗꯣ ꯈꯔ ꯈꯔꯗꯤ ꯌꯥꯎꯕ ꯃꯥꯜꯂꯤ, ꯑꯗꯣ ꯌꯥꯝ ꯌꯥꯎꯗꯦ꯫ ꯁꯤꯒ ꯂꯩꯔꯦ ꯃꯌꯥꯝ꯫ ꯆꯦꯡ ꯕꯣꯔꯥ ꯁꯤꯒ ꯂꯩꯔꯦ꯫ ꯑꯗꯨ ꯐꯗ꯭ꯔꯥ? ꯍꯣꯔꯦꯟ ꯅꯨꯡꯗꯥꯡ ꯀꯦꯖꯤ ꯂꯧꯔꯒ ꯑꯣ, ꯃꯨꯁꯣꯔꯤꯅꯁꯦ꯫ ꯆꯠꯂꯣ, ꯆꯠꯂꯣ, ꯅꯣꯏ ꯑꯐꯪ ꯑꯐꯪꯕ ꯊꯣꯛꯈ꯭ꯔꯣ꯫ ꯃꯣꯏꯁꯦ ꯑꯐꯪ ꯑꯐꯪꯕ ꯇꯥꯜꯂꯤꯕꯣ꯫ ꯃꯣꯏꯁꯦ ꯃꯐꯝ ꯈꯔ ꯄꯤꯛꯄꯩ ꯑꯣꯏ ꯃꯥꯜꯂꯦ꯫ ꯑꯐꯪ ꯑꯐꯪꯕ ꯃꯤ ꯇꯥꯜꯂꯤ꯫ ꯅꯠꯇꯦ, ꯅꯠꯇꯦ, ꯃꯐꯝ ꯆꯤꯜꯂꯤꯕ꯫ ꯑꯗꯨꯅꯦ ꯍꯥꯏꯕ, ꯃꯐꯝ ꯆꯤꯟꯕꯒꯤ꯫ ꯆꯦ ꯌꯦꯜꯂꯤꯁꯦ ꯀꯩ ꯀꯩꯅꯣ? ꯆꯦꯡꯒ, ꯍꯋꯥꯏꯒ, ꯊꯨꯝꯒ, ꯊꯥꯎꯒ꯫ ꯑꯣ, ꯊꯥꯎꯅ ꯑꯗꯩ ꯃꯆꯥ ꯄꯤꯛꯇꯛ ꯄꯤꯛꯇꯛꯁꯦ꯫ ꯑꯣ, ꯑꯣ꯫ ꯑꯣꯟꯅ ꯄꯤꯔꯤ꯫ ꯁꯨꯝ ꯍꯤꯁꯥꯞꯇ ꯈꯔ ꯈꯔ ꯃꯇꯦꯡꯅꯦꯕ꯫ ꯑꯗ ꯃꯤ ꯂꯣꯏ ꯊꯨꯡꯍꯟꯗ ꯌꯥꯗꯦ꯫ ꯈꯔ ꯈꯔ ꯕꯣꯔꯥꯁꯦ ꯁꯤ ꯇꯔꯨꯛ ꯀꯥꯏꯔꯤꯁꯦ ꯍꯧꯖꯤꯛ꯫ ꯑꯅꯤ ꯁꯨꯔꯦ, ꯁꯤꯡꯒ ꯑꯗꯨ ꯁꯨꯔꯦ꯫ ꯑꯣ, ꯑꯣ꯫ ꯂꯥꯛꯆꯅꯤ, ꯂꯣꯏ ꯀꯩꯗꯧꯅꯣ? ꯂꯣꯏ ꯂꯥꯛꯇꯣꯏꯅꯤ꯫ ꯈꯔ ꯊꯦꯡꯕ ꯉꯟꯗ ꯋꯥꯔꯤ ꯂꯥꯛꯀꯅꯤ꯫ ꯃꯌꯥꯝꯁꯦ꯫ ꯂꯥꯛꯑꯣ, ꯄꯨꯔꯣ, ꯄꯨꯔꯣ, ꯁꯠ ꯄꯨꯔꯣ꯫ ꯁꯦ, ꯈꯔ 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 ꯁꯨꯝ ꯃꯌꯥꯝꯒꯤꯅꯦ ꯍꯥꯏꯅ ꯌꯦꯟꯕꯅꯤ꯫ ꯍꯦꯛꯇ ꯂꯥꯛꯄ ꯍꯥꯏꯅꯦ, ꯃꯥꯏ꯫ ꯁꯤꯗ ꯂꯩꯔꯦ꯫ ꯍꯥꯞꯄꯤ, ꯍꯥꯞꯄꯤ, ꯋꯥꯔꯤꯕꯣ꯫ ꯃꯊꯪ ꯃꯊꯪ ꯑꯩ ꯌꯥꯎꯅ ꯍꯥꯞꯈ꯭ꯔꯣ꯫ ꯆꯦꯡ ꯂꯩꯔꯦ꯫ ꯑꯗꯩꯗꯤ ꯊꯥꯎꯅ ꯑꯥꯗ ꯍꯩꯔꯤ꯫ ꯍꯋꯥꯏ꯫ ꯑꯣ, ꯃꯨꯁꯣꯔꯤꯅ ꯁꯨꯃꯥꯏꯅ ꯀꯞ ꯑꯃꯃꯝ꯫ ꯊꯨꯝ ꯄꯦꯀꯦꯠ ꯑꯃ꯫ ꯈꯪꯗꯦ, ꯊꯨꯝꯁꯦ ꯄꯧꯏ꯫ ꯁꯦ, ꯁꯦ, ꯁꯦ꯫ ꯊꯥꯎ꯫ ꯊꯥꯎꯅ ꯁꯨꯃꯥꯏꯅ꯫ ꯌꯦꯡꯒꯦ, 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 ꯌꯦꯡꯒꯦ꯫ ꯊꯨꯝ ꯄꯦꯀꯦꯠ ꯑꯃ꯫ ꯁꯤꯅ ꯃꯌꯥꯝꯒꯤ ꯃꯇꯦꯡꯒꯤ ꯈꯔ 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 ꯄꯤꯕ ꯆꯠꯂꯦ꯫ ꯆꯦꯡꯁꯤ ꯇꯧꯋꯦ, ꯃꯥꯅ ꯈꯔ ꯃꯔꯥꯡ ꯀꯥꯏꯔꯤꯁꯦ꯫ ꯑꯣ, ꯃꯣꯏꯁꯦ ꯑꯣꯐꯔꯒ ꯄꯤꯗꯕꯤꯅꯤꯌꯦ꯫ ꯑꯣꯐꯔꯒ ꯂꯩꯇꯦ ꯃꯣꯏꯁꯦ꯫ ꯅꯪꯒꯤ ꯏꯔꯕꯅꯦ? ꯑꯩꯈꯣꯏ ꯊꯥꯎ ꯕꯣꯇꯜ ꯄꯨꯔꯛꯇꯦꯅꯦ꯫ ꯅꯪ ꯀꯩꯅꯣ? ꯊꯥꯎ ꯕꯣꯇꯜ ꯄꯨꯔꯛꯇꯦ꯫ ꯂꯧꯔꯨꯆꯣ, ꯆꯠꯂꯣ꯫ ꯊꯥꯎꯒꯤ ꯋꯥꯈꯟꯗꯣ, ꯕꯣꯇꯜꯁꯦ ꯀꯥꯎꯊꯣꯛ, ꯋꯥꯈꯟꯁꯦ꯫ ꯁꯤ ꯍꯥꯞꯆꯤꯜꯂꯣꯁꯦ꯫ ꯁꯤ ꯑꯩꯈꯣꯏꯗꯨꯔꯣ? ꯅꯪ ꯆꯦꯡ ꯀꯗꯥꯏ? ꯑꯗꯨ ꯍꯋꯥꯏ ꯍꯥꯞꯆꯜꯂꯣ꯫ ꯅꯣꯏꯒꯤꯔꯣ ꯁꯦ? ꯀꯅꯥꯏꯅꯣ ꯁꯦ? ꯁꯦ, ꯁꯦ, ꯆꯠꯂꯣ, ꯆꯠꯂꯣ꯫ ꯊꯨꯝꯗꯤ? ꯂꯣꯏꯔꯦ, ꯆꯠꯂꯣ꯫ ꯊꯨꯝ ꯂꯧꯔꯕꯣ? ꯊꯨꯝ ꯄꯤꯒꯦ꯫ ꯇꯥꯜꯂꯤꯕꯣ ꯃꯣꯏꯁꯦ? ꯂꯣꯏꯔꯗꯤ ꯆꯠꯂꯣ꯫ ꯏ ꯀꯥꯔꯛꯀꯅꯤꯀꯣ꯫ ꯃꯤ ꯆꯤꯜꯂꯤꯅꯦ꯫ ꯌꯦꯡꯒꯦ꯫ ꯑꯣꯐꯤꯁ ꯆꯤꯜꯂꯤꯅꯦ꯫ ꯌꯦꯡꯍꯜꯂꯨꯅꯦ, ꯃꯤ ꯑꯩꯈꯣꯏ ꯄꯥꯏꯁꯦ, ꯑꯩꯈꯣꯏ ꯄꯥꯏ ꯀꯃꯥꯏ ꯑꯅꯤ ꯁꯨꯔꯤꯅꯣ ꯅꯪ? ꯑꯃꯈꯛꯇꯪ ꯇꯧꯔꯛꯏꯅꯦ꯫ ꯍꯣꯏ꯫ ꯑꯣ, ꯑꯩꯈꯣꯏ ꯅꯃ ꯖꯥꯝ ꯆꯦꯟꯗꯣꯏꯅꯦꯅ ꯄꯥꯏꯒ ꯑꯅꯤ ꯄꯨꯔꯛꯏꯅꯤꯁꯦ꯫ ꯊꯨꯝ ꯄꯥꯝꯖꯩ ꯍꯥꯏꯔꯤ꯫ ꯊꯨꯝ ꯆꯥꯏꯁꯦ ꯐꯔꯤꯃꯦ, ꯑꯩꯗꯤ ꯑꯆꯥꯛꯄꯁꯦ ꯂꯧꯒꯦ ꯍꯥꯏꯔꯤꯅꯦ꯫ ꯈꯤꯇꯪꯒꯅꯦ꯫ ꯑꯩ ꯃꯊꯧ ꯂꯩꯕ꯫ ꯈꯤꯇꯪꯒꯅꯦ ꯏꯟꯖꯥꯡ ꯃꯌꯥꯝ ꯊꯣꯡ ꯌꯥꯗꯣꯏꯅꯦ꯫ ꯑꯩꯈꯣꯏ ꯃꯥꯏꯁꯦ ꯊꯔꯣꯏ ꯑꯆꯧꯕꯤꯗꯣ ꯍꯥꯠꯄꯩꯅꯤ ꯃꯥꯏꯁꯦ꯫ ꯊꯔꯣꯏ ꯑꯆꯧꯕꯤ ꯃꯍꯤꯛ ꯀꯥꯕꯤꯗꯣ꯫ ꯑꯣ, ꯑꯐꯕꯤ ꯈꯛꯇꯅꯤ ꯍꯥꯏꯔꯤꯌꯦ, ꯈꯤꯇꯪ ꯈꯤꯇꯪꯅ ꯎꯞꯄꯤ꯫ ꯊꯣꯛꯇꯤ ꯐꯖ ꯍꯩꯔꯦ ꯑꯖꯦꯟꯕ ꯃꯤꯁꯤꯡꯁꯦ꯫ ꯃꯣꯏꯁꯦ ꯁꯥꯕꯅꯤꯅ ꯃꯅꯨꯡꯗ꯫ ꯂꯩꯉꯦ ꯇꯧꯍꯧꯔꯤꯕ ꯋꯥꯅꯔꯤꯃꯤ ꯄꯨꯝꯅꯃꯛ꯫ ꯍꯣꯏ, ꯍꯣꯏ꯫ ꯂꯩꯉꯦ ꯇꯧꯍꯧꯔꯤꯕ꯫ ꯅꯨꯡꯁꯥ ꯁꯥꯕꯅꯤꯅ ꯄꯔꯦꯡ ꯑꯣꯏꯅ ꯃꯄꯥꯟꯗꯅꯦ ꯏꯪꯅ ꯑꯣꯏꯗꯕꯅꯤꯅ ꯃꯤꯁꯦ ꯂꯣꯏꯅ ꯀꯩꯅꯣ ꯑꯣꯏꯔꯦ꯫ ꯑꯅꯤꯁꯤꯁꯨ ꯆꯤꯡꯅꯔꯛꯇꯩ ꯇꯧꯔꯤꯌꯦ꯫ ꯉꯥꯡꯅꯔꯤ ꯑꯅꯤꯁꯤꯁꯨ꯫ ꯎꯗ꯭ꯔꯦ ꯁꯥꯕꯅꯤꯅ꯫ ꯂꯥꯛꯏꯕꯣ ꯍꯧꯖꯤꯛꯇ ꯂꯧꯕ? ꯑꯩꯅ ꯑꯃ ꯈꯜꯂꯤ ꯍꯧꯖꯤꯛ ꯆꯪꯈꯤꯕꯗꯣ ꯂꯧ ꯂꯥꯛ ꯍꯜꯂꯤ ꯃꯥꯜꯂꯦ ꯍꯥꯏꯅ꯫ ꯑꯣ, ꯑꯩꯈꯣꯏꯁꯨ ꯍꯧꯖꯤꯛꯇ ꯂꯥꯛꯏꯅꯤ꯫ ꯃꯅꯨꯡꯗꯒ ꯀꯔꯤꯝ ꯎꯗꯦ꯫ ꯃꯌꯥꯝꯁꯦ ꯄꯔꯦꯡ ꯄꯔꯦꯡ ꯃꯄꯥꯟꯗꯒꯤ ꯐꯖꯅ ꯎꯍꯟꯒꯗꯕꯗꯣ ꯃꯄꯥꯟꯗꯒꯤ ꯀꯩꯅꯣ ꯑꯣꯏꯗ꯭ꯔꯦ꯫ ꯅꯨꯡꯁꯥ ꯁꯥꯕꯅꯤꯅ ꯃꯅꯨꯡꯗ ꯁꯨꯝ ꯇꯧꯔꯕꯅꯤꯅ꯫ ꯊꯥꯎ ꯉꯁꯤ ꯐꯪꯉꯔꯣꯏ꯫ ꯑꯩꯈꯣꯏꯗꯤ ꯀꯣꯟꯅꯀꯣ ꯐꯪꯍꯧꯔꯦ꯫ ꯌꯥꯝ ꯃꯣꯏ ꯆꯦꯡꯁꯦ ꯂꯤꯛꯅ ꯄꯤꯔꯁꯨ ꯌꯥꯝ ꯑꯀꯥꯕꯤꯅꯦ ꯍꯥꯏ꯫ ꯊꯥꯎꯁꯨ ꯌꯥꯝ ꯊꯣꯛꯏ ꯍꯥꯏ꯫ ꯊꯨꯝꯁꯤꯁꯨ ꯌꯥꯝ ꯖꯥꯛꯏ ꯍꯥꯏ꯫ ꯑꯗꯨꯅ ꯈꯤꯇꯪ ꯈꯤꯇꯪꯅ ꯑꯣꯛꯄꯤꯅꯦ ꯍꯥꯏ ꯃꯣꯏ ꯍꯥꯏꯁꯦ꯫ ꯌꯦꯡꯕ ꯍꯥꯏꯅꯤ꯫ ꯃꯣꯁꯣꯔꯤꯁꯤꯁꯨ ꯇꯤꯡꯗꯅ ꯁꯨꯝ ꯑꯃꯨꯛ ꯀꯥꯝꯕꯗ ꯑꯃꯨꯟꯕꯤꯅꯦ ꯍꯥꯏ꯫ ꯑꯐꯕ ꯉꯥꯛꯇꯅꯤ ꯃꯣꯏ ꯆꯦꯜꯂꯤꯁꯦ꯫ ꯑꯗꯨꯅ ꯂꯤꯛ ꯂꯤꯛ ꯄꯤꯔꯤꯕ ꯃꯣꯏ ꯇꯧꯔꯤꯁꯦ꯫ ꯊꯨꯝ, ꯊꯨꯝ, ꯊꯨꯝ꯫ ꯊꯥꯎ ꯕꯣꯇꯜꯗꯣ ꯃꯣꯏꯁꯦ ꯑꯃ ꯍꯦꯛꯇ ꯂꯧꯁꯟꯈ꯭ꯔꯣ, ꯅꯠꯇ꯭ꯔꯗꯤ ꯍꯣꯔꯦꯟ ꯑꯃꯨꯛ ꯂꯥꯛꯄ ꯇꯟꯗ꯭ꯔꯥ? ꯐꯨꯂꯤꯗꯨꯒ꯫ ꯑꯩꯈꯣꯏ ꯀꯥꯎꯅ ꯄꯨꯔꯛꯇ꯭ꯔꯤꯕ ꯊꯥꯎꯒꯤ ꯋꯥꯈꯜ꯫ ꯑꯩꯈꯣꯏꯅ ꯋꯥꯈꯜꯗꯤ ꯕꯣꯇꯜ ꯑꯣꯏꯅ ꯆꯦꯜꯂꯤ ꯃꯥꯜꯂꯦꯅꯅꯦ꯫ ꯁꯤ ꯀꯅꯥꯒꯤꯅꯣ? ꯅꯪꯒꯤꯔꯣ? ꯑꯃ, ꯑꯅꯤ, ꯑꯍꯨꯝ, ꯃꯔꯤ꯫ ꯃꯖꯥ ꯑꯃꯨꯛ ꯈꯪꯍꯧꯕꯩꯇꯅꯤꯗ ꯊꯥꯎꯁꯦ꯫ ꯃꯌꯥꯝꯗꯤ ꯈꯪꯕꯅꯤ, ꯑꯍꯥꯟꯕꯗꯩ ꯕꯇꯜ ꯄꯨ ꯄꯨ ꯂꯥꯛꯅꯔꯤ꯫ ꯑꯩꯈꯣꯏꯗꯤ ꯈꯪꯍꯧꯗꯕꯩꯅ ꯕꯇꯜꯒ ꯄꯨꯔꯛꯇꯦ꯫ ꯏꯆꯦ, ꯅꯨꯡꯉꯥꯏꯔꯤꯕꯣ? ꯅꯨꯡꯉꯥꯏꯔꯤꯕꯣ? ꯃꯣꯏꯁꯦ ꯂꯤꯛ ꯂꯤꯛ ꯄꯤꯔꯁꯨ ꯖꯥꯝ ꯖꯥꯝ ꯊꯣꯛꯏ ꯍꯥꯏ ꯂꯣꯏꯅ꯫ ꯍꯥꯏꯗꯤꯅꯦ, ꯆꯦꯡ ꯆꯥꯝꯗꯣꯏ ꯅꯠꯇ꯭ꯔꯥ? ꯍꯣꯏ, ꯄꯨꯔꯥ ꯆꯨꯝꯃꯦ, ꯈꯦꯆꯤ ꯊꯣꯡꯕꯒꯤ ꯃꯣꯏꯒꯤꯁꯦ꯫ ꯊꯥꯎꯗꯩ ꯀꯩꯗꯩ ꯖꯨꯠꯁꯦ, ꯑꯗꯨꯏ ꯖꯨꯠꯇꯅꯤ ꯃꯣꯏ ꯄꯤꯔꯤꯁꯦ꯫ ꯑꯩꯈꯣꯏ ꯑꯣꯏꯅꯦ, ꯑꯩꯈꯣꯏ ꯃꯌꯥꯝ꯫ ꯑꯩꯈꯣꯏ ꯕꯖꯥꯔ ꯑꯉꯧꯕꯩ ꯑꯣꯏ꯫ আমি কৈছিলে চাউল না দিলে ইহঁত দিও না। আলু পানটো লাগাই না তাও। ꯕꯣꯇꯜ ꯄꯨ ꯂꯥꯛꯏꯁꯤꯅ ꯐꯔꯝ꯫ ꯁꯤꯅ ꯊꯨꯝ꯫ ꯍꯥꯡꯗꯣꯛꯅꯦ꯫ ꯍꯣꯏ, ꯄꯥꯏꯕꯅ ꯐꯔꯝ꯫ ꯆꯦꯡꯒ ꯄꯨꯟꯁꯤꯟꯅꯗꯣꯔꯦ꯫ ꯃꯣꯏꯁꯦ꯫ ꯃꯤꯁꯦ ꯍꯥꯏꯗꯤ ꯗꯨꯀꯥꯟꯁꯤꯒ ꯄꯤꯛꯄꯅꯤꯅꯅꯦ, ꯑꯗꯩ ꯃꯄꯥꯟꯗꯁꯨ ꯅꯨꯡꯁꯥ ꯁꯥꯕꯅꯤꯅꯅꯦ꯫ ꯔꯥꯡ ꯇꯠꯈꯤꯅꯤ ꯌꯦꯡꯉꯨ꯫ ꯆꯦꯡ ꯌꯥꯝꯃꯟꯈꯤꯅ꯫ ꯃꯣꯁꯣꯔꯤ ꯀꯣꯠꯄ ꯅꯨꯄꯥꯁꯦ ꯄꯨꯔꯥ ꯍꯩꯌꯦ꯫ ꯃꯥꯏ ꯆꯥꯡꯁꯤꯒ ꯆꯞ ꯆꯞ ꯃꯥꯟꯅꯅ ꯀꯣꯠꯂꯤꯕꯣ꯫ ꯑꯗꯨꯅꯦ ꯄꯨꯔꯥ ꯍꯩꯔꯤꯕ, ꯃꯥꯏ ꯆꯥꯡꯁꯦ ꯆꯞ ꯆꯞ ꯃꯥꯟꯅꯔꯤꯕ꯫ ꯑꯃꯨꯛ ꯁꯣꯏꯗ꯭ꯔꯤꯕ꯫ ꯄꯨꯔꯥ ꯔꯥꯎꯟꯒ ꯇꯧꯔꯝꯃꯤ꯫ ꯍꯜꯂꯣꯅꯦ꯫ ꯑꯦ, ꯐꯨꯔꯤꯠ ꯄꯤꯗ꯭ꯔꯦ, ꯍꯣꯔꯦꯟ ꯑꯄꯣꯝꯕꯩꯗꯣ ꯂꯩꯍꯧꯗ꯭ꯔꯗꯤ ꯃꯤ ꯀꯩ ꯍꯥꯏꯗꯣꯏꯒꯦ? ꯆꯥꯡ ꯆꯞ ꯃꯥꯟꯅ ꯌꯦꯟꯅꯔꯤꯕ꯫ ꯑꯁ, ꯑꯩꯅ ꯈꯜꯂꯤ ꯂꯥꯏꯕꯛ ꯐꯒꯗ꯭ꯔꯥ ꯍꯥꯏꯅ ꯈꯜꯂꯤ ꯑꯂꯣꯏꯕꯒꯤꯁꯦ꯫ ꯑꯄꯣꯝ ꯑꯄꯣꯝꯕꯗ ꯂꯥꯛꯑꯣ, ꯇꯝ ꯉꯝꯗꯦ, ꯂꯦꯝꯕꯗꯣ ꯄꯨꯖꯔꯣ꯫ ꯆꯨꯝꯃꯤꯅꯦ ꯑꯗꯨꯁꯨ꯫ ꯚꯤꯗꯤꯑꯣ ꯅꯝꯕꯒꯤ ꯂꯥꯁꯇ ꯀꯥꯟꯅꯕ ꯂꯧꯕ ꯈꯔꯅꯦ꯫ ꯆꯨꯝꯃꯤꯕꯣ꯫ ꯑꯩ ꯚꯤꯗꯤꯑꯣꯁꯦ ꯑꯂꯣꯏꯕꯒꯤ ꯑꯝꯇꯪ ꯎꯠꯂꯨꯒꯦ ꯍꯥꯏꯖꯟꯅꯔꯒꯅꯦ꯫ ꯑꯂꯣꯏꯕꯩꯗꯣ ꯀꯅꯥ ꯈꯪꯉꯤ ꯂꯦꯝꯃꯝꯃꯗꯤ꯫ ꯍꯣꯏꯅꯦ, ꯁꯣꯏꯗꯕꯤꯅꯦ꯫ ꯂꯦꯝꯍꯧꯔꯗꯤ ꯍꯥꯏꯔꯒꯅꯦ꯫ ꯂꯧꯁꯤꯡ ꯃꯊꯧꯅꯤ ꯑꯣꯡꯀꯤ꯫ ꯗꯨꯀꯥꯟ ꯀ꯭ꯂꯣꯁ ꯇꯧ ꯂꯥꯛꯄ ꯁꯥꯔꯒꯅꯦ꯫ ꯑꯥꯏꯗꯤꯌꯥꯁꯨ ꯄꯤꯔꯦ ꯃꯣꯏ ꯇꯥꯗꯣꯁꯤꯡꯅ ꯑꯩꯉꯣꯟꯗ ꯐꯖꯅ꯫ ꯃꯌꯥꯝꯁꯤꯅꯤꯗ ꯑꯩꯈꯣꯏ ꯈꯨꯜꯂꯛꯀꯤ ꯑꯩꯈꯣꯏꯒꯤ ꯏꯁꯤꯡ ꯏꯆꯥꯎ ꯇꯧꯕꯒꯤ ꯁꯨꯝ ꯈꯔ ꯈꯔ ꯌꯦꯟꯕꯗꯨꯅꯤ꯫ ꯁꯤ ꯀꯌꯥꯝꯅꯗꯤ ꯌꯦꯟꯒꯅꯤꯗꯣ꯫ ꯑꯩꯈꯣꯏ ꯆꯦ ꯂꯥꯛꯏ, ꯑꯩꯈꯣꯏ ꯆꯦꯒ ꯄꯨꯟꯅ ꯁꯨꯝ ꯍꯜꯂꯅꯤ ꯃꯌꯥꯝ꯫ ꯑꯩꯈꯣꯏ ꯆꯦ ꯊꯣꯔꯛꯈꯤꯁꯅꯨ꯫ ꯑꯁ, ꯁꯦ ꯈꯣꯡꯒꯁꯦ ꯂꯣꯏꯔꯦꯁꯦ꯫ ꯑꯁꯦꯡꯒꯤ ꯍꯟꯗꯛꯀꯤꯁꯦ ꯌꯥꯝꯅ ꯗꯥꯎ ꯌꯥꯈ꯭ꯔꯦ꯫ ꯐꯪꯕꯒ ꯌꯦꯟꯕ ꯍꯧꯔꯤꯅꯤ꯫ ꯗꯥꯎ ꯌꯥꯕꯩ ꯈꯨꯗꯝꯅꯤ ꯁꯤ꯫ ꯈꯣꯡꯒ ꯇꯧꯔꯛꯏꯁꯤꯁꯦ ꯌꯦꯡꯉꯨ꯫ ꯑꯩꯈꯣꯏ ꯆꯦ ꯊꯣꯔꯛꯑꯒ ꯑꯩꯈꯣꯏ ꯄꯨꯟꯅ ꯁꯨꯝ ꯍꯟꯗ꯭ꯔꯣꯕꯅꯤ ꯃꯌꯥꯝ꯫ ꯑꯩꯈꯣꯏ ꯆꯦ ꯊꯣꯔꯛꯈꯤꯗ꯭ꯔꯦ꯫ ꯃꯌꯥꯝ ꯁꯣꯝꯗꯁꯨ ꯃꯌꯥꯝ ꯂꯧꯕ ꯂꯥꯛꯅꯔꯤ꯫ ꯊꯨꯝꯁꯨ ꯄꯤꯔꯅ? ꯊꯨꯝꯁꯨ ꯄꯤꯔꯣ? ꯍꯣꯏ, ꯍꯣꯏ꯫ ꯁꯣꯝꯗꯁꯨ ꯂꯧꯕ ꯂꯥꯛꯅꯔꯤ, ꯑꯗꯣ ꯃꯤ ꯃꯌꯥꯝ ꯑꯃꯗꯤ ꯍꯟꯈ꯭ꯔꯦ ꯃꯌꯥꯝ꯫ ꯀꯩ ꯀꯩꯅꯣ ꯄꯤꯔꯤꯁꯤꯕꯣ? ꯍꯋꯥꯏꯒ ꯆꯦꯡꯒ ꯊꯥꯎꯒ ꯊꯨꯝꯒ꯫ ꯆꯦꯡꯗꯣ ꯍꯋꯥꯏꯗꯣ ꯌꯥꯟꯁꯤꯜꯂꯣ꯫ ꯈꯦꯆ꯭ꯔꯤ ꯊꯣꯡꯕꯩꯅꯤ ꯍꯥꯏꯁꯦ, ꯉꯁꯥꯏꯅ ꯍꯥꯏꯁꯦ꯫ ꯑꯣ ꯆꯦ, ꯂꯥꯛꯑꯣ ꯐꯪꯉꯗꯤ꯫ ꯑꯩꯈꯣꯏ ꯃꯤ ꯀꯩꯅꯣ ꯊꯕꯛ ꯁꯨꯔꯤꯅꯦ꯫ ꯑꯗꯨꯒꯤ ꯍꯜꯂꯁꯤ꯫ ꯑꯩꯈꯣꯏ ꯆꯦ ꯂꯥꯛꯑꯃꯤꯅ ꯍꯟꯕ ꯌꯥꯔꯦ꯫ ꯑꯌꯥ꯫ ꯌꯥꯝ ꯃꯤ ꯂꯧꯕ ꯃꯌꯥꯝ ꯂꯥꯛꯅꯔꯤ꯫ ꯑꯗꯨꯏꯁꯨ ꯑꯩꯈꯣꯏ ꯍꯜꯂꯒꯦ꯫ ꯀꯌꯥꯝ ꯀꯨꯏ ꯂꯩꯗꯣꯔꯤ? ꯍꯜꯂꯒꯦ꯫ ꯃꯣꯏ ꯁꯨꯝ ꯂꯧꯖꯍꯧꯔꯁꯅꯨ꯫ ꯍꯜꯂꯦ ꯃꯌꯥꯝ꯫ ꯈꯔ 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 ꯃꯌꯥꯝ ꯁꯨꯃꯥꯏꯅ ꯌꯦꯟꯕꯁꯦ ꯌꯥꯝ ꯍꯔꯥꯎꯖꯔꯦ꯫ ꯆꯥꯕ ꯐꯪꯕ ꯐꯪꯗꯕꯩ ꯅꯠꯇꯦꯀꯣ, ꯀꯩꯁꯨ ꯌꯥꯝꯅꯗꯤ ꯌꯦꯟꯕ ꯅꯠꯇꯦ, ꯑꯗꯨ ꯑꯣꯏꯇꯥꯔꯁꯨ ꯃꯌꯥꯝꯒꯤꯅ ꯌꯦꯟꯕꯅꯤꯅ ꯅꯠꯇ꯭ꯔꯥꯀꯣ?